ꯃꯌꯥꯝ, ꯍꯧꯖꯤꯛ ꯑꯩꯈꯣꯏꯅ ꯑꯃꯨꯛ ꯉꯁꯤꯁꯦ, ꯍꯧꯖꯤꯛꯁꯦ ꯑꯩꯈꯣꯏꯒꯤ ꯊꯦꯡꯂꯛꯄ ꯃꯇꯝꯗ ꯍꯥꯏꯇꯥꯔꯦ, ꯅꯨꯃꯤꯠ ꯇꯥꯔꯝꯗꯥꯏꯒꯤ ꯃꯇꯝꯁꯤꯗ ꯑꯩꯈꯣꯏꯅ ꯍꯧꯖꯤꯛ ꯂꯩꯖꯔꯤꯕꯁꯤ ꯌꯥꯏꯔꯤꯄꯣꯛ ꯕꯖꯥꯔꯗ ꯑꯃꯨꯛ ꯂꯥꯛꯆꯕꯅꯤ꯫ ꯑꯗꯨꯒ ꯌꯥꯏꯔꯤꯄꯣꯛ ꯕꯖꯥꯔꯒꯤ ꯃꯐꯝ ꯈꯨꯗꯤꯡꯃꯛꯇ ꯑꯩꯈꯣꯏꯅ ꯁꯨꯝ ꯆꯠꯂꯒ ꯌꯦꯡꯖꯕ ꯃꯇꯝꯗ ꯄꯣꯠꯐꯝ ꯐꯝꯕ ꯑꯩꯈꯣꯏꯒꯤ ꯏꯃꯥꯁꯤꯡ ꯍꯥꯏꯇꯥꯔꯦ, ꯃꯌꯥꯝ ꯃꯌꯥꯝ ꯂꯩ꯫ ꯇꯧꯕꯇꯕꯨ ꯍꯥꯏꯔꯤꯕ ꯏꯃꯥꯁꯤꯡ ꯑꯁꯤꯒꯤ ꯃꯅꯨꯡꯗ ꯑꯩꯈꯣꯏꯒꯤ ꯌꯥꯝꯅ ꯑꯍꯟ ꯑꯣꯏꯕꯁꯤꯡꯒꯤ ꯃꯅꯨꯡꯗ ꯑꯩꯅ ꯁꯨꯝ ꯌꯦꯡꯖꯕ ꯃꯇꯝꯗ ꯈ꯭ꯋꯥꯏꯗꯒꯤ ꯑꯍꯟ ꯑꯣꯏꯕ ꯏꯃꯥ ꯑꯅꯤꯈꯛ ꯎꯏ꯫ ꯍꯥꯏꯔꯤꯕ ꯏꯃꯥ ꯑꯅꯤꯁꯤꯒꯤ ꯃꯅꯨꯡꯗ ꯏꯃꯥ ꯑꯃꯒꯤ ꯃꯅꯥꯛꯇ ꯆꯪꯁꯤꯟꯖꯔꯀꯥꯟꯗ ꯉꯁꯤꯒꯤ ꯊꯧꯔꯝ ꯑꯁꯤꯒꯤ ꯃꯈꯥ ꯇꯥꯔꯛꯄ ꯋꯥꯐꯝꯁꯤꯡ ꯇꯥꯃꯤꯟꯅꯁꯤ꯫ ꯑꯍꯥꯟꯕꯗ ꯏꯃꯥ, ꯏꯃꯥꯁꯤ ꯀꯗꯥꯏꯋꯥꯏꯗꯒꯤ ꯑꯣꯏꯕꯤꯔꯕꯅꯣ? ꯑꯩꯈꯣꯏꯅ ꯁꯨꯝ ꯌꯦꯡꯖꯕ ꯀꯥꯟꯗ ꯀꯩꯊꯦꯜꯁꯤꯗ ꯐꯝꯕ ꯏꯃꯥꯁꯤꯡꯒꯤ ꯃꯅꯨꯡꯗ ꯏꯃꯥꯁꯨ ꯑꯍꯟ ꯑꯣꯏꯕꯁꯤꯡꯒꯤ ꯃꯅꯨꯡꯗ ꯑꯃꯅꯤ ꯍꯥꯏꯗꯅ ꯑꯩꯈꯣꯏꯅ ꯈꯟꯒꯠꯆꯕꯅꯤ꯫ ꯏꯃꯥꯒꯤ ꯃꯤꯡꯒ ꯂꯩꯐꯝꯒꯁꯦ ꯏꯃꯥ ꯑꯃꯨꯛꯇꯪ ꯍꯥꯏꯕꯤꯌꯨꯕ꯫ ꯑꯩ ꯂꯩꯐꯝ ꯌꯥꯏꯔꯤꯄꯣꯛ ꯕꯥꯃꯣꯟ ꯂꯩꯀꯥꯏ, ꯃꯤꯡꯅ ꯁꯥꯄꯝ ꯑꯣꯡꯕꯤ ꯂꯩꯔꯤꯛ ꯃꯆꯥ꯫ ꯑꯗꯣ ꯏꯃꯥ, ꯃꯐꯝꯁꯤꯗ ꯁꯨꯃꯥꯏꯅ ꯏꯃꯥꯅ ꯀꯩꯊꯦꯜ ꯐꯝꯕꯁꯤꯗ ꯀꯌꯥꯝ ꯀꯨꯏꯔꯒꯦ? ꯁꯣꯛ 71ꯗꯩꯅꯤ꯫ ꯁꯣꯛ 71ꯗꯒꯤ꯫ ꯑꯗꯨ ꯑꯣꯏꯇꯥꯔꯒꯗꯤ ꯌꯥꯝꯅ ꯀꯨꯏꯔꯦ꯫ ꯑꯩꯈꯣꯏꯒꯤ 71ꯒꯤ ꯃꯇꯝꯗꯨꯗ ꯏꯃꯥꯅ ꯐꯝꯃꯛꯄꯗ ꯑꯣꯏꯔꯝꯕ ꯀꯩꯊꯦꯜꯁꯤꯒ ꯍꯧꯖꯤꯛꯀꯗꯤ ꯑꯗꯨꯛꯀꯤ ꯃꯇꯤꯛ ꯈꯦꯠꯅꯔꯦꯀꯣ꯫ ꯑꯗꯨ ꯃꯇꯝꯗꯨꯗꯗꯤ, ꯑꯩꯈꯣꯏꯒꯤ ꯃꯇꯝꯗꯨꯗ ꯑꯣꯏꯔꯝꯕ ꯀꯩꯊꯦꯜꯁꯤꯗꯤ ꯏꯃꯥ ꯀꯃꯥꯏ ꯀꯃꯥꯏ ꯇꯧꯏ? ꯃꯗꯨꯗ ꯑꯩꯈꯣꯏꯅ ꯑꯍꯥꯟꯕ ꯊꯣꯛꯂꯛꯄꯗ ꯑꯣꯏꯔꯝꯕ ꯀꯩꯊꯦꯜꯁꯦ ꯑꯩꯈꯣꯏꯒꯤ ꯁꯨꯃꯥꯏꯅ ꯑꯀꯣꯟꯕ ꯃꯆꯥ ꯑꯅꯦꯝꯕ ꯃꯐꯝ ꯑꯣꯏꯔꯝꯃꯦꯕꯀꯣ꯫ ꯇꯤꯟ ꯀꯣꯜꯂꯒ ꯇꯧꯕ꯫ ꯑꯗꯨ ꯑꯣꯏꯅ ꯂꯩꯔꯝꯃꯦꯕꯀꯣ꯫ ꯃꯗꯒꯤ ꯈꯔ ꯂꯩꯔꯒ ꯃꯗꯨ ꯁꯤꯗꯣꯛꯈ꯭ꯔꯦ꯫ ꯁꯤꯗꯣꯛꯈꯤꯕ ꯃꯇꯨꯡꯁꯤꯗꯒꯤ ꯑꯃꯨꯛ ꯑꯗꯒꯤ ꯑꯁ꯭ꯋꯥꯏꯗ ꯁꯤꯔꯤ ꯑꯃꯅꯤ ꯑꯃ, ꯑꯁ꯭ꯋꯥꯏꯗ ꯁꯤꯔꯤ ꯑꯃꯅꯤ ꯑꯃ ꯁꯥꯔꯒ ꯃꯌꯥꯏꯁꯦ ꯄꯨꯔꯥ ꯂꯝꯄꯥꯛ ꯑꯣꯏꯔꯝꯃꯦꯕ꯫ ꯑꯩꯈꯣꯏ ꯂꯝꯄꯥꯛꯁꯤꯗ ꯁꯤꯔꯤ ꯃꯊꯛꯇ ꯑꯩꯈꯣꯏꯒꯤ ꯄꯣꯠꯐꯝ ꯐꯪꯗ꯭ꯔꯦꯕꯀꯣ꯫ ꯐꯪꯗꯅ ꯇꯧꯕꯗꯩ ꯑꯩꯈꯣꯏꯁꯤ ꯂꯝꯄꯥꯛꯁꯤꯗ ꯐꯝꯃꯦ꯫ ꯂꯝꯄꯥꯛꯁꯤꯗ ꯐꯝꯕꯗꯒꯤ ꯁꯤꯒꯤ ꯑꯍꯜ ꯑꯩ ꯅꯥꯛꯇ ꯐꯝꯃꯤꯕ ꯑꯍꯟꯁꯤꯒ ꯑꯩꯒꯁꯦ ꯑꯗꯨꯝ ꯊꯪꯅꯔꯛꯑꯦ ꯍꯥꯟꯅꯗꯒꯤ꯫ ꯑꯩꯈꯣꯏꯒꯤ ꯏꯃꯥ ꯑꯅꯤꯁꯦ? ꯑꯗꯨꯝ ꯊꯪꯅꯔꯛꯑꯦ꯫ ꯃꯈꯥꯗ ꯂꯝꯄꯥꯛꯁꯤꯗ ꯐꯝꯃꯦ ꯑꯩꯈꯣꯏꯁꯦ꯫ ꯃꯗꯩ ꯅꯣꯡ ꯇꯥꯔꯦ, ꯏꯊꯛꯇ ꯇꯥꯔꯦ, ꯃꯈꯥꯗ ꯐꯝꯕꯁꯤꯗꯩꯗ꯫ ꯑꯗꯩ ꯂꯦꯟ ꯇꯥꯔꯁꯨ ꯀꯣꯛꯇ ꯇꯥꯔꯦ꯫ ꯑꯗꯒꯤ ꯏꯁꯤꯡꯅ ꯄꯣꯠꯁꯤ ꯂꯣꯏꯅ ꯊꯨꯝꯈꯤꯗꯅꯕꯀꯣ, ꯄꯣꯠꯁꯤ ꯊꯤꯕ ꯐꯪꯗꯗꯅ ꯁꯨꯃꯥꯏꯅ ꯃꯅꯨꯡꯁꯤꯗ ꯍꯨꯝꯅ ꯊꯥꯡꯖꯤꯡ ꯌꯣꯟꯕꯁꯤꯗ ꯏꯅꯥꯛꯇ ꯊꯥꯡ ꯂꯩꯕꯅꯤꯅꯕꯀꯣ, ꯄꯣꯠꯁꯤꯗꯤ ꯍꯨꯝꯅ ꯊꯤꯕ ꯃꯇꯝꯗ ꯏꯁꯤꯡ ꯃꯅꯨꯡꯗ ꯊꯥꯡꯅ ꯈꯨꯠ ꯐꯥꯎ ꯂꯦꯟꯈ꯭ꯔꯦꯕ ꯏꯁꯤꯡ ꯃꯅꯨꯡꯗ꯫ ꯂꯩꯇ꯭ꯔꯦ꯫ ꯑꯗ ꯌꯥꯝ ꯋꯥꯅ ꯐꯝꯃꯛꯑꯦ꯫ ꯑꯗꯒꯤ ꯁꯤꯒꯤ ꯃꯐꯝꯁꯤ ꯁꯤ ꯁꯥꯕꯗꯒꯤꯗꯤ ꯑꯩꯈꯣꯏ ꯍꯥꯟꯅ ꯐꯝꯕ ꯃꯐꯝꯅꯦꯕꯁꯦ, ꯂꯝꯄꯥꯛꯇ ꯃꯈꯥ ꯑꯣꯏꯔꯤꯉꯩꯗ꯫ ꯑꯗ ꯍꯥꯟꯅ ꯐꯝꯃꯛꯄꯅꯤꯅ ꯃꯈꯥꯗ ꯐꯝꯃꯛꯑꯒꯁꯨ ꯑꯩꯈꯣꯏꯒꯤ ꯄꯣꯠꯐꯝꯁꯦ ꯁꯤꯒꯤ ꯗꯨꯀꯥꯟ ꯄꯔꯦꯡꯁꯦ, ꯁꯤꯒꯤ ꯃꯄꯥꯁꯤꯗ ꯐꯝꯃꯛꯄꯅꯤꯅ, ꯑꯁꯤꯒꯤ ꯃꯄꯥꯁꯤꯗ ꯐꯝꯃꯛꯄꯅꯤꯅ ꯑꯩꯈꯣꯏꯅ ꯑꯗꯨꯝ ꯍꯧꯖꯤꯛꯁꯨ ꯀꯩꯊꯦꯜꯁꯤ ꯁꯥꯔ ꯃꯇꯨꯡꯗ ꯑꯩꯈꯣꯏꯅ ꯃꯇꯝ ꯁꯥꯡꯅ ꯐꯝꯃꯛꯄꯅꯤꯅ, ꯆꯍꯤ ꯀꯨꯏꯅ ꯐꯝꯃꯛꯑꯕꯅꯤꯅ, ꯀꯥꯎꯟꯁꯤꯂꯔꯁꯤꯡꯁꯤꯅꯕꯀꯣ, ꯏꯃꯥꯈꯣꯏꯁꯤ ꯃꯇꯝ ꯁꯥꯡꯅ ꯀꯩꯊꯦꯜ ꯄꯨꯔꯛꯄ ꯃꯤꯅꯤ ꯍꯥꯏꯗꯅ ꯄꯣꯠꯐꯝꯁꯤ ꯃꯃꯥꯡ ꯃꯃꯥꯡꯗ ꯈꯜꯂ ꯄꯤꯕꯅꯦꯕ꯫ ꯑꯩꯈꯣꯏꯅ ꯄꯣꯠꯐꯝꯁꯦ ꯑꯩꯈꯣꯏ ꯁꯤ ꯑꯣꯏꯖꯔꯒꯦꯅ ꯑꯣꯏꯕ ꯅꯠꯇꯦꯕ꯫ ꯃꯣꯏꯅ ꯑꯩꯈꯣꯏꯁꯤ ꯀꯥꯎꯟꯁꯤꯂꯔ, ꯑꯩꯈꯣꯏꯅ ꯀꯩꯊꯦꯜ ꯊꯣꯛꯂꯛꯄꯗꯒꯤ ꯀꯥꯎꯟꯁꯤꯂꯔ ꯃꯈꯜꯁꯦ ꯀꯥꯎꯟꯁꯤꯂꯔ 12, 13 ꯁꯨꯔꯦꯕ꯫ ꯑꯗꯨ ꯑꯣꯏꯇꯥꯔꯒꯗꯤ ꯀꯥꯎꯟꯁꯤꯂꯔꯁꯦ ꯑꯗꯨꯛꯀꯤ ꯃꯇꯤꯛ ꯃꯁꯤꯡ ꯌꯥꯝꯅ ꯁꯤꯟꯈ꯭ꯔꯒꯁꯨ, ꯍꯧꯖꯤꯛꯁꯦ ꯏꯃꯥꯈꯣꯏꯅ ꯐꯝꯐꯝꯁꯦ ꯃꯃꯥꯡꯒꯤ ꯀꯥꯎꯟꯁꯤꯂꯔꯁꯤꯡꯗꯨꯅ ꯅꯨꯡꯁꯤꯔꯝꯕꯒꯤ ꯃꯈꯥ ꯄꯣꯟꯅ ꯍꯥꯟꯅꯗꯒꯤ ꯑꯍꯟꯁꯨ ꯑꯣꯏꯔꯛꯄꯅꯤꯅ ꯃꯃꯥꯡꯁꯦ ꯑꯗꯨꯝ ꯊꯝꯃꯣ ꯍꯥꯏꯗꯅ ꯄꯤꯕꯤꯕꯅꯦꯕꯀꯣ꯫ ꯅꯝꯕꯔꯒ ꯄꯣꯠꯐꯝ ꯅꯝꯕꯔꯁꯤꯒ ꯂꯣꯏꯅꯅ ꯑꯩꯈꯣꯏꯒꯤ ꯁꯤ ꯁꯪꯒꯥꯕ ꯅꯨꯃꯤꯠꯇꯅꯦ, ꯃꯣꯏꯅ ꯄꯣꯠꯐꯝ ꯅꯝꯕꯔꯁꯤꯒ ꯂꯣꯏꯅꯅ ꯃꯤꯡꯒ ꯂꯣꯏꯅꯅ ꯑꯩꯒꯤ ꯂꯝꯒ ꯑꯗꯒꯤ ꯁꯥꯒꯩꯒ ꯑꯗꯒꯤ ꯏꯃꯤꯡꯒ ꯀꯣꯟꯅꯅ ꯃꯣꯏꯅ ꯃꯥꯏꯞꯇ ꯂꯥꯎꯊꯣꯔꯛꯑꯦꯕ꯫ ꯁꯤꯒꯤ ꯄꯣꯠꯐꯝꯁꯤꯗꯩꯗ ꯁꯤꯒꯤ ꯃꯤꯡꯁꯤꯒꯤ ꯄꯣꯠꯐꯝ ꯅꯝꯕꯔ ꯁꯤꯒꯤꯗꯅ ꯁꯤꯒꯤꯅ ꯁꯨꯃꯥꯏꯅ ꯂꯥꯎꯊꯣꯛꯄꯤꯔꯛꯑꯦꯕ ꯃꯣꯏꯅ꯫ ꯑꯗꯣ ꯑꯩꯈꯣꯏꯅ ꯅꯝꯕꯔꯁꯤ ꯊꯤꯖꯔ ꯑꯩꯈꯣꯏꯅ ꯑꯗꯨꯝ ꯐꯝꯖꯈꯤꯕꯅꯦꯕ꯫ ꯑꯗꯨꯒ ꯏꯃꯥ ꯍꯣꯏꯅ ꯉꯁꯥꯏꯒꯤ ꯍꯥꯏꯕꯤꯕꯗ ꯁꯣꯛ ꯑꯩꯈꯣꯏꯒꯤ 71ꯗꯒꯤ ꯐꯝꯃꯛꯄꯅꯤꯀꯣ꯫ ꯑꯗꯣ ꯃꯇꯝꯗꯨꯗꯒꯤ ꯐꯝꯃꯛꯄꯗꯨꯗꯒꯤ ꯍꯧꯖꯤꯛꯀꯤ ꯑꯣꯏꯔꯤꯕ ꯀꯩꯊꯦꯜ ꯁꯪꯁꯦ ꯆꯍꯤ ꯀꯌꯥꯃꯨꯛꯀꯤ ꯆꯥꯡꯒꯗꯤ ꯆꯣꯟꯊꯔꯀꯥꯟꯗ ꯁꯥꯔꯛꯏ? ꯌꯥꯝ ꯀꯨꯏꯅ ꯆꯣꯟꯊꯔ ꯁꯥꯏꯗ, ꯆꯍꯤ 40ꯒꯤ ꯃꯈꯥꯗ ꯁꯥꯔꯛꯏ꯫ ꯑꯗꯨ ꯑꯣꯏꯇꯥꯔꯒꯗꯤ ꯆꯍꯤ 40 ꯍꯥꯏꯇꯥꯔꯒꯗꯤ ꯑꯗꯨꯝ ꯃꯤꯔꯣꯟ ꯑꯃꯒꯤ ꯆꯥꯡ ꯍꯥꯏꯇꯥꯔꯦꯅꯦꯀꯣ, ꯁꯨꯃꯥꯏꯅ ꯑꯃꯗꯤ ꯂꯩꯔꯦ꯫ ꯑꯗꯨ ꯃꯇꯝꯗꯨꯗ ꯏꯃꯥ ꯑꯩꯈꯣꯏꯒꯤ ꯁꯤꯠꯂꯝꯕ ꯄꯣꯠꯁꯤꯠꯀ ꯍꯧꯖꯤꯛꯀꯤ ꯑꯣꯏꯔꯤꯕ ꯄꯣꯠꯁꯤꯠꯁꯤꯒꯗꯤ ꯏꯃꯥ ꯀꯃꯥꯏꯅ ꯌꯦꯡꯕꯤꯕ ꯌꯥꯏ? ꯄꯣꯠꯁꯤꯠꯇꯤ ꯌꯥꯝ ꯊꯤ ꯈꯦꯠꯅꯔꯦ꯫ ꯉꯍꯥꯟꯋꯥꯏ ꯑꯩꯈꯣꯏꯅ ꯃꯈꯥ ꯐꯝꯃꯤꯉꯩꯁꯦ, ꯃꯁꯤꯗ ꯀꯃꯥꯏꯅ ꯇꯧꯒꯦꯕꯨ, ꯑꯩꯁꯤ ꯂꯤꯂꯣꯡ ꯆꯠꯂꯦꯕ꯫ ꯂꯤꯂꯣꯡꯗꯩ ꯀꯣꯕꯤꯒꯨꯝꯕ, ꯈꯥꯃꯦꯟꯒꯨꯝꯕ, ꯑꯗꯒꯤ ꯒꯖꯔꯒꯨꯝꯕ, ꯑꯗꯩ ꯀꯩ ꯀꯩ ꯃꯅꯥ ꯃꯁꯤꯡ ꯂꯤꯂꯣꯡꯗ ꯊꯣꯛꯄ ꯄꯣꯠꯁꯦ ꯂꯣꯏꯅꯃꯛ ꯑꯩꯁꯤꯅ ꯃꯇꯝꯗꯨꯗ ꯂꯨꯄꯥ 500ꯒꯤ ꯄꯣꯠ ꯄꯣꯔꯛꯄꯗ ꯕꯣꯔꯥ 10ꯃꯨꯛ ꯍꯦꯟꯅ ꯊꯣꯛꯑꯦꯕ, 500ꯒꯤ ꯄꯣꯠ ꯄꯣꯔꯛꯄꯗ꯫ ꯑꯗꯨ ꯁꯤꯗ ꯑꯩꯅ ꯌꯣꯟꯕ ꯀꯥꯟꯗꯅ 1000ꯃꯨꯛ ꯁꯤꯠꯂꯦꯕ꯫ ꯑꯗꯨ ꯀꯩꯊꯦꯜ ꯇꯪꯈꯥꯏ ꯆꯜꯂꯛꯄꯗ ꯄꯣꯠꯁꯤ ꯂꯣꯏ ꯂꯣꯏꯕꯤꯅꯦꯕ꯫ ꯑꯗꯣ ꯍꯧꯖꯤꯛꯇꯤ ꯅꯣꯡꯃꯗ ꯂꯨꯄꯥ 1000 ꯋꯥꯅ ꯁꯤꯠꯂꯦꯕ ꯍꯧꯖꯤꯛꯁꯦ꯫ ꯄꯣꯠꯁꯨ ꯑꯇꯥꯡꯕ ꯉꯥꯛꯇ ꯌꯣꯜꯂꯦ꯫ ꯇꯥꯡꯉꯤ ꯃꯊꯛꯁꯤꯗ ꯑꯃꯨꯛ ꯄꯣꯠꯁꯨ ꯁꯤꯠꯇ꯭ꯔꯕꯅꯤꯅ ꯐꯗꯤꯒꯣꯝ ꯂꯧꯔꯦ ꯀꯪꯉꯤꯁꯤꯅꯤ, ꯌꯥꯏꯄꯜ ꯂꯧꯔꯦ ꯀꯪꯉꯤꯁꯤꯅꯤ꯫ ꯂꯣꯏꯅ ꯀꯪꯉ ꯀꯪꯉꯒ ꯑꯔꯦꯝꯕꯗ ꯃꯥꯡꯕꯁꯨ ꯃꯌꯥꯝ ꯌꯥꯎꯈ꯭ꯔꯦꯕ ꯍꯩꯗꯣꯛꯑꯒ꯫ ꯑꯗꯣ ꯑꯗꯣ ꯍꯧꯖꯤꯛ ꯏꯃꯥꯅ ꯐꯝꯕꯤꯔꯤꯕ ꯑꯩꯈꯣꯏꯒꯤ ꯄꯣꯠꯐꯝ ꯂꯨꯛꯃꯥꯏꯁꯦ ꯃꯌꯥꯝꯅꯕꯨꯗꯤ ꯍꯩ ꯔꯥ ꯈꯔ ꯑꯗꯨꯝ, ꯑꯗꯒꯤ ꯐꯗꯤꯒꯣꯝ ꯈꯔ, ꯌꯥꯏꯄꯟ ꯈꯔ, ꯁꯨꯃꯥꯏꯅ ꯑꯩꯈꯣꯏꯒꯤ ꯎꯆꯤꯅꯥ ꯈꯔ, ꯁꯨꯃꯥꯏꯅ ꯁꯨꯝ ꯃꯌꯥꯝꯅ ꯎꯖꯕꯩ ꯋꯥꯅꯤꯀꯣ꯫ ꯑꯗꯨꯕꯨ ꯏꯃꯥꯒꯤ ꯄꯣꯠꯐꯝꯁꯤꯒꯤ ꯃꯔꯨꯝꯗ ꯍꯥꯏꯇꯥꯔꯦ, ꯏꯃꯥꯅ ꯄꯣꯠꯐꯝꯁꯦ ꯐꯝꯃꯀꯥꯟꯗ ꯌꯣꯜꯂꯛꯑꯒ ꯃꯁꯤꯗꯒꯤ ꯂꯥꯛꯄ ꯄꯩꯁꯥꯗꯨꯅ, ꯑꯇꯣꯡꯕ ꯈꯔꯗꯨꯅꯀꯣ, ꯏꯃꯨꯡ ꯃꯅꯨꯡ ꯄꯨꯔꯛꯄ, ꯂꯣꯏꯅꯅ ꯏꯆꯥꯁꯤꯡ ꯁꯦꯝꯂꯛꯄ, ꯂꯩꯀꯥꯏꯒꯤ ꯗꯦꯕ ꯀꯔꯃ ꯃꯌꯥꯝ ꯍꯨꯜꯂꯛꯏꯅꯦ ꯍꯥꯏꯇꯥꯔꯦ꯫ ꯑꯗꯨ ꯃꯌꯥꯝꯅꯗꯤ ꯁꯨꯃꯥꯏꯅ ꯑꯩꯈꯣꯏꯒꯤ ꯂꯨꯛꯃꯥꯏꯁꯤꯒꯤ ꯃꯃꯜꯁꯦ ꯂꯩꯇꯅ ꯈꯟꯕꯤꯕ ꯑꯗꯨꯝ ꯌꯥꯎꯏꯀꯣ꯫ ꯑꯗꯨ ꯃꯌꯥꯝꯁꯤꯡ ꯑꯁꯤꯗꯗꯤ ꯏꯃꯥꯒꯤ ꯃꯥꯏꯀꯩꯗꯒꯤ ꯀꯩ ꯀꯩ ꯍꯥꯏꯅꯤꯡꯕꯗꯤ ꯂꯩ? ꯂꯨꯛꯃꯥꯏ ꯑꯃꯒꯤ ꯃꯃꯜꯁꯦ ꯁꯤꯅꯤ ꯍꯥꯏꯕꯁꯦ, ꯃꯃꯜꯗꯤ ꯃꯇꯤꯛꯅꯕ ꯌꯥꯗꯦ, ꯃꯃꯜꯁꯨ ꯑꯔꯦꯞꯄꯤꯗꯤ ꯂꯩꯗꯧꯗꯤ ꯃꯥꯟꯗꯦ꯫ ꯏꯃꯥꯒꯤ ꯃꯥꯏꯀꯩꯗꯒꯤꯗꯤ ꯀꯔꯤ ꯍꯥꯏꯗꯅ ꯍꯥꯏꯅꯤꯡꯉꯤ? ꯑꯩ ꯁꯤꯒꯤ ꯂꯨꯛꯃꯥꯏꯁꯤꯒꯤ ꯃꯄꯥꯟꯅ ꯑꯩꯁꯦ ꯏꯆꯥ ꯅꯤꯄꯥ ꯑꯍꯨꯝ, ꯅꯨꯄꯤ ꯃꯉꯥ ꯄꯣꯛꯑꯦꯕꯀꯣ꯫ ꯑꯗꯣ ꯃꯄꯥꯁꯤ ꯏꯆꯥꯅꯨꯄꯥ ꯑꯇꯣꯝꯕꯁꯤꯅ ꯆꯍꯤ 4, 5 ꯍꯥꯏꯔꯛꯄ ꯀꯥꯟꯗ ꯂꯩꯈꯤꯗ꯭ꯔꯦꯕꯀꯣ꯫ ꯑꯗꯨ ꯍꯧꯖꯤꯛ ꯏꯆꯥꯅꯨꯄꯥꯁꯤ ꯆꯍꯤ 30 ꯍꯦꯜꯂꯦꯕꯀꯣ꯫ ꯑꯗꯨꯃꯥꯏꯅ ꯇꯧꯔꯛꯄꯁꯤ ꯑꯩ ꯏꯆꯥ ꯅꯤꯄꯥꯁꯤ ꯃꯄꯥ ꯌꯥꯎꯗꯅ ꯏꯆꯥ ꯑꯍꯨꯝ ꯑꯃ ꯕꯤ.ꯑꯦ. ꯄꯥꯁ ꯇꯧꯍꯜꯂꯦ ꯑꯩ ꯂꯨꯛꯃꯥꯏꯁꯤꯅ꯫ ꯑꯗꯒꯤ ꯃꯉꯥ ꯑꯃꯅ ꯄꯤ.ꯌꯨ. ꯁꯦꯀꯦꯟ ꯏꯌꯥꯔ ꯇꯝꯕ ꯑꯅꯤ ꯌꯥꯎꯔꯦꯀꯣ꯫ ꯑꯗꯒꯤ ꯑꯇꯩꯅ ꯃꯦꯇ꯭ꯔꯤꯛ ꯄꯥꯁ ꯇꯧꯕ, ꯑꯗꯒꯤ ꯐꯦꯜ ꯑꯣꯏꯕ, ꯁꯨꯃꯥꯏꯅ ꯇꯧꯗꯅ, ꯑꯗꯒꯤ ꯑꯉꯥꯡ ꯅꯤꯄꯥꯟꯁꯦ ꯑꯩꯒꯤ ꯂꯨꯛꯃꯥꯏꯁꯤꯒꯤ ꯃꯄꯥꯟꯅ ꯏꯆꯥ ꯅꯤꯄꯥꯟꯁꯦ ꯂꯣꯏꯅ ꯂꯨꯍꯣꯡꯉꯦ ꯏꯊꯟꯗꯅ꯫ ꯑꯩ ꯑꯗꯨꯛꯀꯤ ꯃꯇꯤꯛ ꯑꯩꯒꯤ ꯂꯨꯛꯃꯥꯏꯁꯦ ꯑꯩ ꯂꯥꯛ ꯃꯁꯤꯡ ꯊꯤꯕ ꯉꯝꯗꯕꯤꯗ ꯑꯣꯏꯒꯅꯦꯅ ꯈꯟꯖꯔꯦ ꯑꯩ ꯋꯥꯈꯜꯗ꯫ ꯃꯔꯝꯗꯤ ꯀꯩꯅꯣꯗ ꯏꯆꯥ ꯅꯤꯄꯥꯁꯦ ꯏꯊꯟꯗꯅ ꯈꯨꯕꯥꯛꯁꯦ ꯅꯥꯝ ꯈꯛꯇꯅꯦꯕ ꯑꯩꯅ ꯏꯆꯥ ꯃꯌꯥꯝꯁꯦ ꯍꯣꯠꯅꯔꯛꯏꯁꯦ꯫ ꯃꯌꯨꯝ ꯃꯀꯩ ꯂꯣꯏ ꯄꯥꯜꯍꯜꯂꯦ, ꯂꯣꯏ ꯂꯨꯍꯣꯡꯉꯦ ꯅꯤꯄꯥꯟꯃꯛ꯫ ꯑꯗꯒꯤ ꯊꯕꯛ ꯇꯧꯅꯅꯕ ꯅꯨꯄꯥ ꯑꯍꯨꯝꯁꯤ ꯑꯩꯅ ꯑꯇꯣꯝꯕꯁꯤꯒ ꯌꯥꯏꯃꯁꯤꯒ ꯊꯕꯛꯀꯤ ꯋꯥ ꯅꯣꯝꯕꯁꯤ ꯑꯅꯤꯔꯛ ꯑꯅꯤꯔꯛ ꯄꯩꯁꯥ ꯅꯝꯃꯦ꯫ ꯃꯔꯥꯏꯕꯛ ꯂꯩꯇ꯭ꯔꯦ, ꯑꯣꯏꯗ꯭ꯔꯦ꯫ ꯑꯗꯒꯤ ꯑꯍꯟꯒꯤꯗ ꯑꯃꯨꯛ ꯅꯝꯃꯦ, ꯑꯣꯏꯗ꯭ꯔꯦ꯫ ꯑꯗꯨ ꯃꯔꯥꯏꯕꯛ ꯊꯤꯕꯅꯤꯅ ꯃꯣꯏꯁꯤ ꯃꯗꯥꯎ ꯌꯥꯗꯕ ꯍꯥꯏꯒꯗ꯭ꯔꯥ, ꯍꯧꯖꯤꯛ ꯊꯕꯛ ꯑꯝꯇ ꯇꯧꯗꯦ꯫ ꯃꯥꯏ ꯃꯥꯏ ꯍꯤꯡꯅꯕꯕꯨꯗꯤ ꯂꯣꯏ ꯆꯦꯟꯅꯔꯤꯕꯀꯣ꯫ ꯑꯗꯨꯒ ꯑꯩꯁꯨ ꯍꯧꯖꯤꯛꯇꯤ ꯃꯣꯏ ꯃꯌꯥꯝ ꯁꯦꯝꯕ ꯂꯣꯏꯈ꯭ꯔꯕꯅꯤꯅ ꯅꯣꯡꯃꯒꯤ ꯑꯁꯤꯠꯄ ꯈꯔ, ꯑꯩꯒꯤ ꯆꯥꯐꯝ ꯊꯣꯛꯄ ꯆꯥꯅꯕ ꯈꯣꯠꯅꯕ ꯈꯔ ꯆꯥꯊꯣꯛꯑꯒ ꯑꯁꯤꯠꯄ ꯈꯔ, ꯑꯔꯦꯝꯕ ꯈꯔ ꯄꯨꯁꯟꯕꯗꯣ, ꯑꯗꯨ ꯅꯠꯇꯅ ꯀꯩꯁꯨ ꯎꯄꯥꯏ ꯂꯩꯇꯦ꯫ ꯑꯩꯗꯤ ꯏꯆꯥ ꯂꯣꯏ ꯁꯦꯝꯕ ꯂꯣꯏꯈ꯭ꯔꯦꯕ꯫ ꯑꯗꯨꯅ ꯑꯩꯒꯤ ꯄꯩꯁꯥ ꯇꯤꯡꯐꯝ ꯊꯣꯏꯗꯣꯛꯅ ꯂꯩꯇ꯭ꯔꯦ ꯍꯥꯏꯕ꯫ ꯑꯗꯣ ꯏꯃꯥ, ꯑꯩꯈꯣꯏꯒꯤ ꯏꯃꯥꯅꯕꯨꯗꯤ ꯉꯁꯥꯏ ꯃꯌꯥꯝ ꯍꯥꯏꯕꯤꯈ꯭ꯔꯦ, ꯏꯃꯥꯒꯤ ꯏꯆꯥꯁꯤꯡꯁꯦ, ꯏꯃꯥꯒꯤ ꯍꯧꯖꯤꯛ ꯍꯧꯖꯤꯛ ꯎꯔꯤꯕ ꯃꯌꯥꯝ, ꯃꯁꯤꯅꯤ ꯃꯌꯥꯝ ꯂꯨꯛꯃꯥꯏ ꯑꯃ ꯍꯥꯏꯕꯁꯦ꯫ ꯑꯩꯈꯣꯏꯅ ꯁꯤꯁꯦ ꯃꯊꯛꯇ ꯎꯍꯟꯖꯔꯤꯕ ꯂꯨꯛꯃꯥꯏꯁꯦ, ꯍꯥꯏꯔꯤꯕ ꯂꯨꯛꯃꯥꯏꯁꯦ ꯃꯌꯥꯝꯅꯗꯤ ꯃꯃꯜ ꯂꯩꯇꯅ ꯈꯟꯕꯒꯤ ꯋꯥꯅꯤ꯫ ꯍꯥꯏꯔꯤꯕ ꯂꯨꯛꯃꯥꯏ ꯑꯁꯤ ꯃꯌꯥꯝꯅ ꯃꯃꯜ ꯂꯩꯇꯅ ꯈꯜꯂꯒꯁꯨ ꯂꯨꯛꯃꯥꯏꯁꯤꯗꯒꯤ ꯂꯥꯛꯄ ꯄꯩꯁꯥ ꯁꯦꯟꯐꯝ ꯈꯔꯗꯨꯅ ꯉꯁꯥꯏ ꯏꯃꯥꯅ ꯍꯥꯏꯕꯤꯈꯤꯕꯗ ꯏꯆꯥꯅꯨꯄꯥꯁꯤꯡ, ꯏꯆꯥꯅꯨꯄꯤꯁꯤꯡ ꯍꯧꯖꯤꯛ ꯂꯨꯍꯣꯡ ꯈꯣꯡꯗꯣꯡꯗꯅ ꯃꯍꯩ ꯃꯁꯤꯡ ꯇꯝꯍꯟꯗꯅ ꯍꯧꯖꯤꯛ ꯁꯦꯝꯕ ꯁꯥꯕ ꯂꯣꯏꯅ ꯂꯣꯏꯔꯦ ꯍꯥꯏꯗꯅ ꯃꯌꯥꯝꯗ ꯄꯥꯎꯗꯝꯕꯤꯈ꯭ꯔꯦ꯫ ꯍꯥꯏꯔꯤꯕ ꯑꯩꯈꯣꯏꯒꯤ ꯏꯃꯥꯒꯤ ꯂꯤꯡꯖꯦꯜ ꯍꯥꯏꯇꯥꯔꯦ, ꯃꯩꯇꯩ ꯅꯨꯄꯤꯒꯤ ꯂꯤꯡꯖꯦꯜ ꯑꯗꯨꯛꯀꯤ ꯃꯇꯤꯛ ꯊꯥꯒꯠꯅꯤꯡꯉꯥꯏꯅꯤ꯫ ꯂꯣꯏꯅꯅ ꯏꯃꯥ, ꯍꯧꯖꯤꯛꯁꯦ ꯑꯩꯈꯣꯏꯒꯤ ꯏꯃꯥꯒꯤ ꯍꯧꯖꯤꯛ ꯁꯤꯗ ꯂꯩꯔꯤꯕ ꯄꯣꯠꯐꯝꯁꯤꯡꯁꯦ ꯉꯁꯥꯏ ꯏꯃꯥꯅ ꯍꯥꯏꯐꯦꯠ ꯍꯥꯏꯕꯤꯈꯤꯕꯗ ꯉꯜꯂꯤꯉꯩꯗ ꯂꯨꯄꯥ 500ꯒꯤ ꯄꯣꯠ ꯂꯧꯔꯨꯔꯒꯁꯨ ꯃꯐꯝꯁꯤꯗ ꯂꯥꯛꯑꯒ ꯑꯃꯨꯛ ꯌꯣꯟꯕ ꯃꯇꯝꯗꯗꯤ ꯂꯨꯄꯥ ꯂꯤꯁꯤꯡ ꯈꯔ ꯍꯦꯟꯅ ꯑꯗꯨꯝ ꯁꯤꯠꯂꯤ ꯍꯥꯏꯀꯣ꯫ ꯑꯗꯨꯕꯨ ꯃꯇꯝꯗꯨꯒꯤ ꯂꯨꯄꯥ 500 ꯅꯠꯇ꯭ꯔꯒꯅ ꯂꯨꯄꯥ 1000ꯁꯦ ꯑꯗꯨꯛꯀꯤ ꯃꯇꯤꯛ ꯄꯩꯁꯥꯁꯦ ꯃꯁꯤꯡ ꯌꯥꯝꯕ ꯑꯗꯨꯝ ꯑꯣꯏꯒꯗꯣꯏꯅꯤ꯫ ꯑꯗꯣ ꯍꯧꯖꯤꯛꯇꯕꯨ ꯂꯨꯄꯥ 1000ꯁꯦ ꯑꯩꯈꯣꯏꯅ ꯀꯩꯁꯨ ꯂꯩꯇꯅ ꯈꯟꯅꯕꯩ ꯋꯥꯅꯦꯕꯀꯣ꯫ ꯑꯗꯨꯅ ꯃꯇꯝꯗꯨꯒꯤ ꯑꯣꯏꯔꯤꯕ ꯄꯩꯁꯥꯁꯦ ꯑꯗꯨꯛꯀꯤ ꯃꯇꯤꯛ ꯃꯁꯤꯡ ꯌꯥꯝꯃꯤ꯫ ꯇꯧꯕꯇꯕꯨ ꯃꯇꯝꯗꯨꯗ ꯏꯃꯥ ꯑꯩꯈꯣꯏꯒꯤ ꯁꯝꯅ ꯑꯩꯈꯣꯏꯒꯤ ꯁꯤꯗ ꯍꯧꯖꯤꯛ ꯏꯃꯥꯅ ꯍꯧꯖꯤꯛ ꯄꯣꯠꯐꯝꯁꯤꯗ ꯌꯣꯜꯂꯤꯕ ꯄꯣꯠꯂꯝꯁꯤꯡꯁꯦ ꯁꯤ ꯈꯛꯇꯃꯛ ꯑꯗꯨꯝ ꯏꯃꯥꯅ ꯍꯦꯛ ꯈꯪꯉꯛꯄꯗ ꯌꯣꯜꯂꯛꯑꯕ꯭ꯔꯥ? ꯀꯩꯀꯩ ꯄꯣꯠꯇꯤ ꯌꯣꯜꯂꯝꯃꯤ? ꯑꯍꯥꯟꯕꯗ ꯑꯩꯅ ꯌꯣꯟꯕꯁꯤ ꯑꯩ ꯀꯣꯕꯤ ꯀꯣꯔꯥꯡ ꯃꯅꯥ ꯃꯁꯤꯡ ꯀꯣ, ꯃꯅꯥ ꯃꯁꯤꯡ ꯐꯥꯔꯁꯇ ꯏꯍꯥꯟ ꯍꯥꯟꯅ ꯊꯣꯛꯂꯛꯄꯗꯗꯤ, ꯑꯩꯅ ꯀꯩꯊꯦꯜꯗ ꯊꯣꯛꯂꯛꯄꯗꯤ ꯑꯉꯥꯡ ꯑꯅꯤꯈꯛꯇꯪ ꯉꯥꯏꯔꯤꯉꯩꯗꯩ ꯊꯣꯛꯂꯛꯄꯅꯦꯕ꯫ ꯅꯨꯄꯥ ꯁꯨꯝ ꯆꯥꯎꯔꯥꯛꯅ ꯏꯃꯥꯒꯤ ꯆꯍꯤꯁꯦ ꯃꯇꯝꯗꯨꯗ ꯁꯨꯝ ꯀꯌꯥꯃꯨꯛ ꯑꯣꯏꯔꯝꯗꯧ ꯃꯥꯜꯂꯤ? ꯑꯩ ꯆꯍꯤ ꯍꯧꯖꯤꯛ 78 ꯁꯨꯔꯦ꯫ ꯃꯇꯝꯗꯨꯒꯤ ꯑꯣꯏꯅ? ꯃꯇꯝꯗꯨꯗꯗꯤ ꯑꯩ ꯁꯣꯛ 65ꯗ ꯌꯨꯝ ꯄꯥꯜꯂꯛꯄꯅꯤꯅ ꯑꯩ 68ꯗ ꯏꯆꯥꯅꯨꯄꯤ ꯑꯍꯟꯁꯤ ꯐꯪꯖꯔꯦ꯫ ꯑꯗꯩ ꯁꯣꯛ 71ꯗ ꯏꯆꯥꯅꯨꯄꯥ ꯑꯍꯟꯁꯤ ꯐꯪꯖꯔꯦ ꯀꯣ꯫ ꯑꯗꯒꯤꯗꯤ ꯃꯥ ꯏꯆꯥꯅꯨꯄꯥ ꯑꯍꯟꯁꯤꯅ ꯄꯣꯛꯄ ꯊꯥ 3, 4, 5 ꯍꯥꯏꯔꯛꯄ ꯑꯗꯨꯋꯥꯏꯗꯒꯤ ꯑꯩ ꯀꯩꯊꯦꯜ ꯊꯣꯛꯆꯔꯛꯑꯦꯕꯀꯣ꯫ ꯑꯗꯨꯗꯤ ꯁꯣꯛ 71ꯗ ꯏꯆꯥꯅꯨꯄꯥꯁꯦ ꯄꯣꯛꯑꯦ, 71ꯗꯒꯤ ꯑꯗꯨꯝ ꯊꯣꯛꯂꯛꯑꯦꯕ ꯑꯩꯁꯦ ꯀꯩꯊꯦꯜ꯫ ꯑꯩ ꯏꯀꯨꯕꯣꯛ ꯏꯅꯦꯝꯕꯣꯛꯁꯤꯅ ꯅꯣꯏ ꯅꯆꯥ ꯅꯁꯨ ꯌꯥꯝꯗ꯭ꯔꯤꯉꯩꯗ, ꯅꯆꯥ ꯅꯁꯨ ꯆꯥꯎꯗ꯭ꯔꯤꯉꯩꯗ, ꯅꯆꯥ ꯅꯁꯨ ꯁꯦꯝꯕ ꯋꯥꯗ꯭ꯔꯤꯉꯩꯗ ꯅꯣꯏ ꯇꯣꯉꯥꯟ ꯆꯥꯔꯣ, ꯅꯈꯥꯗ ꯂꯩꯕꯅꯤꯅ ꯅꯣꯏ ꯅꯄꯥꯡꯒꯜ ꯀꯜꯂꯤꯉꯩꯗ ꯅꯔꯟ ꯅꯊꯨꯝ ꯇꯥꯟꯁꯤꯜꯂꯣ꯫ ꯅꯣꯏ ꯑꯩꯈꯣꯏꯒ ꯁꯨꯝ ꯀꯣꯟꯁꯤꯜꯂꯒ ꯂꯩꯔꯒꯗꯤ ꯅꯣꯏ ꯅꯔꯟ ꯇꯥꯜꯍꯧꯔꯔꯣꯏ꯫ ꯑꯗꯨꯅ ꯅꯣꯏ ꯇꯣꯉꯥꯟ ꯆꯥꯔꯣ ꯍꯥꯏꯅ ꯑꯍꯜ ꯑꯅꯤꯁꯤꯅ ꯇꯣꯉꯥꯟ ꯄꯤꯖꯩꯌꯦꯕꯀꯣ꯫ ꯑꯩ ꯇꯣꯉꯥꯟ ꯄꯤꯖꯕꯗ ꯀꯞꯄꯦ꯫ ꯆꯔꯥ ꯅꯨꯃꯤꯠ ꯅꯤꯅꯤ ꯍꯨꯝꯅꯤꯁꯤ ꯍꯦꯜꯂꯦ꯫ ꯊꯋꯥꯏꯁꯦ ꯅꯨꯡꯉꯥꯏꯇꯗꯅꯀꯣ꯫ ꯑꯗꯨ ꯏꯅꯦꯝꯄꯣꯛ ꯏꯀꯨꯕꯣꯛꯁꯤꯅ ꯉꯥꯡꯉꯦ, "ꯅꯣꯏꯕꯨ ꯑꯩꯈꯣꯏꯅ ꯅꯨꯡꯁꯤꯗꯅ ꯇꯣꯉꯥꯟ ꯄꯤꯖꯕ ꯅꯠꯇꯦ꯫ ꯅꯣꯏ ꯅꯔꯟ ꯅꯊꯨꯝ ꯇꯥꯟꯁꯤꯟꯖꯔꯣ, ꯅꯆꯥ ꯅꯁꯨ ꯄꯤꯛꯏꯉꯩꯗꯅ ꯍꯥꯏꯕꯅꯤ꯫ ꯅꯣꯏ ꯁꯥꯎꯒꯅꯨ" ꯍꯥꯏꯕ ꯃꯇꯝꯗ ꯑꯩꯅ ꯀꯞꯄꯦ, "ꯑꯩ ꯆꯥꯔꯣꯏ"ꯅ ꯀꯞꯄꯦꯕꯀꯣ꯫ ꯑꯗꯩ ꯏꯀꯨ ꯏꯅꯦꯝꯄꯣꯛꯁꯤꯅ, ꯆꯥꯛꯀꯥꯁꯤ ꯑꯩꯒꯤ ꯂꯩꯔꯪꯁꯤꯗꯒ ꯊꯣꯡꯕꯤꯗꯅꯒ ꯆꯥꯎ ꯂꯥꯎꯒ ꯇꯧꯕꯤꯌꯦꯕ ꯁꯩꯇ꯫ ꯑꯗꯒꯤ ꯑꯩꯅ ꯆꯥꯔꯣꯏꯅ ꯁꯥꯎꯔ ꯀꯥꯡꯈꯟ ꯃꯅꯨꯡꯗ ꯂꯩꯔꯗꯤ ꯑꯩꯈꯣꯏ ꯅꯨꯄꯥꯁꯤꯅꯕꯀꯣ, ꯑꯩ ꯆꯥꯛ ꯊꯣꯡ ꯊꯣꯡꯉꯒ ꯑꯩꯈꯣꯏ ꯅꯨꯄꯥꯁꯤꯅ ꯃꯥꯅ, "ꯑꯩ ꯊꯣꯡꯒꯦ ꯂꯥꯎ ꯅꯪ, ꯀꯩꯗꯧꯕꯩꯅꯣ, ꯃꯣꯏ ꯆꯥꯔꯣꯗꯤ ꯆꯥꯕ ꯇꯥꯕꯅꯤ" ꯍꯥꯏꯔꯒꯕꯀꯣ ꯑꯗꯨꯃꯥꯏꯅ ꯇꯧꯗꯅ ꯆꯥꯈꯤꯌꯦ꯫ ꯑꯗꯨꯒꯤ ꯃꯔꯛꯁꯤꯗꯅꯦ, ꯑꯩꯅ ꯍꯥꯏꯖꯅꯤꯡꯕ ꯑꯃꯈꯛ ꯂꯩꯌꯦꯕ꯫ ꯍꯧꯖꯤꯛꯁꯦ ꯑꯩꯈꯣꯏꯒꯤ ꯆꯠꯅꯕꯤꯒꯤ ꯑꯣꯏꯔꯤꯕ ꯃꯇꯝꯁꯤꯅ ꯑꯣꯏꯒꯗꯧꯔꯤꯕ꯭ꯔꯥ ꯍꯥꯏꯕꯁꯨ ꯈꯪꯖꯗꯦ ꯀꯣ꯫ ꯑꯗꯨꯒ ꯍꯧꯖꯤꯛꯁꯦ, ꯍꯧꯖꯤꯛꯀꯥꯟꯒꯤ ꯍꯧꯒꯠꯂꯛꯂꯤꯕ ꯅꯍꯥꯁꯤꯡ, ꯃꯧꯁꯤꯡ ꯅꯠꯇ꯭ꯔꯒꯅ ꯏꯆꯥꯁꯤꯡꯁꯤ ꯁꯦꯡꯅ ꯍꯥꯏꯔꯒꯗꯤ ꯃꯄꯥ ꯃꯃꯥꯅ ꯏ ꯃꯇꯨꯝꯗꯒꯤ ꯆꯥꯎꯅꯅꯕ ꯍꯣꯠꯅꯕꯤꯔꯦ, ꯄꯣꯛꯄꯤꯔꯦ, ꯊꯥꯛꯄꯤꯔꯦ, ꯃꯍꯩ ꯃꯁꯤꯡ ꯇꯝꯕꯤꯔꯦ, ꯃꯌꯨꯝ ꯃꯀꯩ ꯄꯥꯜꯍꯜꯂꯦ, ꯃꯆꯥ ꯃꯁꯨ ꯐꯪꯍꯜꯂꯦ꯫ ꯑꯗꯨꯒꯤ ꯃꯇꯨꯡꯗ ꯃꯃꯥ ꯃꯄꯥ ꯑꯣꯏꯕꯁꯤꯡꯁꯦ ꯍꯦꯛ ꯑꯩꯈꯣꯏꯒꯤ ꯂꯥꯞꯅ ꯂꯥꯞꯅ ꯏꯟꯊꯣꯛꯄ ꯊꯝꯕꯁꯨ ꯍꯦꯛ ꯏꯃꯥ ꯑꯗꯨꯝ ꯌꯥꯎꯏꯀꯣ꯫ ꯃꯁꯦ ꯃꯌꯥꯝ, ꯃꯁꯤ ꯑꯩꯅ ꯍꯥꯏꯖꯤꯟꯖꯕ ꯅꯠꯆꯗꯦ, ꯑꯗꯨꯝ ꯃꯌꯥꯝꯅ ꯂꯣꯏ ꯈꯪꯕꯤꯔꯕ ꯉꯥꯛꯇꯅꯤ, ꯃꯌꯥꯝꯒꯤ ꯂꯩꯀꯥꯏꯗꯁꯨ ꯑꯗꯨꯃꯛ ꯊꯣꯛꯑꯝꯕ ꯌꯥꯎꯔꯝꯒꯅꯤ ꯍꯥꯏꯇꯥꯔꯦ꯫ ꯑꯗꯨꯅ ꯁꯨꯃꯥꯏꯅ ꯇꯧꯗꯅ ꯍꯧꯖꯤꯛꯀꯤ ꯑꯗꯨꯃꯥꯏꯅ ꯑꯩꯈꯣꯏꯒꯤ ꯃꯆꯥ ꯃꯁꯨꯅ ꯃꯄꯥ ꯃꯃꯥ ꯑꯣꯏꯕꯁꯤꯡꯁꯦ ꯑꯩꯈꯣꯏꯒꯤ ꯄꯤꯖꯅꯤꯡꯗꯕꯒ ꯁꯨꯃꯥꯏꯅ ꯍꯦꯛ ꯌꯥꯎꯕꯁꯦ, ꯏꯃꯥꯒꯤ ꯄꯨꯟꯁꯤꯗꯗꯤ ꯃꯁꯤ ꯏꯃꯥ ꯊꯦꯡꯅꯕꯤꯔꯛꯇꯕ꯭ꯔꯥ? ꯃꯁꯤ ꯀꯃꯥꯏꯅ ꯇꯧꯏ? ꯊꯦꯡꯅꯕ ꯍꯥꯏꯕꯁꯦ ꯑꯩ ꯍꯧꯖꯤꯛ ꯍꯧꯖꯤꯛ ꯏꯊꯟꯗ ꯆꯥꯔꯤ꯫ ꯍꯧꯖꯤꯛ ꯏꯊꯟꯗ ꯆꯥꯏ꯫ ꯆꯥꯔꯤꯕ ꯃꯔꯝꯁꯤꯗꯤ ꯃꯣꯏꯒ ꯈꯠꯅ ꯆꯩꯅꯔꯒ ꯆꯥꯕ ꯅꯠꯇꯦ꯫ ꯆꯥꯕ ꯅꯠꯇꯦ ꯍꯥꯏꯕꯗꯤ ꯃꯣꯏꯒꯤ ꯍꯧꯖꯤꯛꯀꯥꯟꯒꯤ ꯅꯍꯥꯔꯣꯟꯒꯤ ꯆꯤꯟꯖꯥꯛꯁꯦ ꯃꯥꯟꯅꯔꯛꯇꯕ ꯍꯥꯏꯇꯥꯔꯦ꯫ ꯃꯣꯏ ꯍꯧꯖꯤꯛꯀꯥꯟꯒꯤ ꯆꯤꯟꯖꯥꯛꯁꯦ ꯑꯩꯗꯤ ꯌꯥꯗꯦ ꯍꯥꯏꯕ꯫ ꯑꯩꯗꯤ ꯌꯦꯔꯨꯝꯐꯧ ꯆꯥꯗꯦꯕ, ꯉꯥ ꯑꯆꯧꯕ ꯆꯥꯗꯦꯕ꯫ ꯑꯗꯨꯅ ꯃꯣꯏꯒꯤ ꯆꯤꯟꯖꯥꯛꯇꯨꯒ ꯑꯩꯒꯤ ꯆꯤꯟꯖꯥꯛꯁꯤꯒ ꯃꯥꯟꯅꯔꯛꯇꯕꯗꯒꯤ ꯃꯣꯏꯅ ꯆꯐꯨ ꯎꯌꯥꯟ ꯈꯥꯕꯩ ꯆꯦꯒꯞ ꯄꯨꯜꯂꯛꯄꯗꯒꯤ ꯑꯩꯒꯤ ꯏꯃꯣꯟꯁꯤꯅ ꯌꯥꯖꯗꯗꯅ, "ꯑꯦ, ꯐꯔꯦ, ꯅꯣꯏꯅ ꯑꯗꯨꯒꯨꯝꯕ ꯆꯤꯟꯖꯥꯛꯁꯦ ꯑꯩꯈꯣꯏ ꯆꯥꯔꯕꯅꯤꯅ ꯑꯩꯗꯤ ꯅꯣꯏꯅ ꯊꯣꯡꯕ ꯊꯥꯛꯄꯁꯦ ꯑꯩ ꯀꯌꯥ ꯊꯋꯥꯏ ꯇꯥꯗ꯭ꯔꯦ, ꯑꯗꯨꯅ ꯑꯩ ꯏꯊꯟꯗ ꯊꯣꯡꯉ ꯆꯥꯖꯔꯒꯦ" ꯍꯥꯏꯗꯅ ꯑꯩ ꯍꯧꯖꯤꯛ ꯏꯊꯟꯗ ꯆꯥꯖꯩꯌꯦꯕ꯫ ꯃꯣꯏ ꯆꯤꯟꯖꯥꯛꯁꯤꯒ ꯑꯩꯒ ꯄꯥꯝꯅꯗꯕ, ꯌꯥꯅꯤꯡꯗꯕ꯫ ꯑꯗꯨꯃꯥꯏꯅ ꯇꯧꯋꯤ꯫ ꯃꯣꯏ ꯈꯠꯅ ꯆꯩꯅꯔ ꯁꯥꯎꯅꯔ ꯆꯥꯕ ꯅꯠꯇꯦ꯫ ꯑꯩꯅ ꯃꯣꯏꯒꯤ ꯆꯥꯔꯤꯕ ꯆꯤꯟꯖꯥꯛꯇꯨꯒ ꯑꯩꯅ ꯄꯥꯝꯗꯕꯗꯒꯤ, ꯑꯩ ꯌꯥꯅꯤꯡꯗꯕꯗꯒꯤ, ꯑꯩ ꯏꯄꯥꯝꯗ ꯆꯥꯛ ꯆꯔꯥ ꯑꯃ ꯆꯥꯔꯨꯗꯦ, ꯂꯩꯀꯥꯏꯗ ꯆꯥꯛ ꯆꯔꯥ ꯑꯃ ꯆꯥꯗꯦ, ꯑꯗꯒꯤ ꯏꯃꯧꯁꯤꯡꯅ ꯊꯤꯜꯂꯛꯄ ꯏꯟꯁꯥꯡꯐꯥꯎ ꯆꯥꯗꯦꯕ꯫ ꯑꯩ ꯅꯣꯏ ꯆꯐꯨ ꯎꯌꯥꯟ ꯆꯥꯔ ꯇꯨꯀꯠꯆꯩꯌꯦꯅ꯫ ꯁꯨꯃꯥꯏꯅ ꯂꯩ ꯑꯩ ꯂꯩꯔꯤꯁꯦ ꯐꯤꯕꯝꯁꯦ꯫ ꯑꯗꯨꯕꯨ ꯍꯣꯏ, ꯏꯃꯥꯅꯁꯨ ꯁꯦꯡꯗꯣꯛꯄꯤꯔꯛꯈ꯭ꯔꯦ ꯍꯧꯖꯤꯛ, ꯏꯆꯥꯁꯤꯡꯒ ꯄꯨꯟꯗ꯭ꯔꯤꯕꯁꯦ ꯈꯠꯅꯕꯒꯤ ꯆꯩꯅꯕꯒꯤ ꯀꯔꯤꯝꯇ ꯅꯠꯇꯦ꯫ ꯇꯧꯕꯇꯕꯨ ꯍꯧꯖꯤꯛꯀꯥꯟꯒꯤ ꯑꯣꯏꯔꯤꯕ ꯆꯤꯟꯖꯥꯛ ꯈꯨꯗꯤꯡꯃꯛꯁꯦ ꯏꯃꯥꯅ ꯄꯥꯝꯖꯗꯕꯗꯒꯤ ꯏꯁꯦꯡ ꯁꯦꯡꯅ ꯏꯃꯥ ꯈꯛꯅ ꯊꯣꯡꯉꯒ ꯆꯥꯖꯒꯦ ꯍꯥꯏꯗꯅ ꯆꯥꯖꯕꯅꯤ ꯍꯥꯏꯗꯅ ꯁꯨꯃꯥꯏꯅ ꯑꯩꯈꯣꯏ ꯍꯥꯏꯕꯤ꯫ ꯍꯣꯏ, ꯃꯁꯤꯃꯛꯁꯨ ꯏꯃꯥ ꯑꯩꯈꯣꯏꯒꯤ ꯃꯩꯇꯩ ꯖꯥꯇꯤꯒꯤ ꯑꯣꯏꯅꯗꯤ ꯒꯧꯔꯤꯌꯥ ꯙꯔꯃ ꯆꯠꯄꯁꯤꯡꯒꯤ ꯍꯥꯏꯇꯥꯔꯦ, ꯌꯥꯝꯅꯀꯣ ꯑꯍꯜ ꯂꯃꯟꯁꯤꯡꯕꯨ ꯑꯩꯈꯣꯏꯒꯤ ꯕꯦꯕꯥꯔ ꯑꯃꯒ ꯂꯣꯏꯅꯅ ꯁꯨꯃꯥꯏꯅ ꯊꯝꯕꯤꯔꯀꯥꯟꯗ ꯆꯠꯅꯕꯤ ꯑꯃꯒꯤ ꯃꯈꯥ ꯄꯣꯟꯅ ꯏꯃꯥꯅ ꯁꯨꯃꯥꯏꯅ ꯑꯩꯈꯣꯏꯒꯤ ꯈꯣꯡꯊꯥꯡ ꯂꯧꯈꯠꯄ ꯍꯥꯏꯕꯁꯤꯁꯨ ꯌꯥꯝꯅ ꯇꯝꯖꯅꯤꯡꯉꯥꯏ ꯃꯆꯥ ꯑꯃꯗꯤ ꯑꯣꯏ꯫ ꯑꯗꯨꯒ ꯍꯧꯖꯤꯛꯁꯦ ꯏꯃꯥ ꯑꯩꯈꯣꯏꯒꯤ ꯃꯇꯝ ꯑꯃꯗ ꯏꯃꯥ ꯑꯩꯈꯣꯏꯅ ꯅꯍꯥ ꯑꯣꯏꯔꯤꯉꯩ ꯍꯥꯏꯇꯥꯔꯦ, ꯃꯧ ꯑꯅꯧꯕꯤ ꯑꯣꯏꯔꯤꯉꯩꯗ ꯃꯧ ꯑꯃꯅ ꯆꯠꯀꯗꯕ ꯂꯤꯆꯠꯀ ꯍꯧꯖꯤꯛꯀꯥꯟꯒꯤ ꯑꯣꯏꯔꯤꯕ ꯅꯍꯥꯁꯤꯡ, ꯃꯧꯁꯤꯡꯅ ꯆꯠꯂꯤꯕ ꯂꯤꯆꯠꯁꯤꯒ ꯏꯃꯥ ꯈꯤꯇꯪ ꯌꯦꯡꯕꯗ ꯃꯁꯤ ꯈꯦꯠꯅꯔꯝꯗꯧ ꯃꯥꯜꯂꯤ ꯏꯃꯥꯀꯣ꯫ ꯃꯁꯤ ꯏꯃꯥꯒꯤ ꯃꯤꯠꯌꯦꯡꯗ ꯀꯃꯥꯏꯅ ꯇꯧꯗꯅ ꯍꯥꯏꯒꯗꯣꯏꯅꯣ? ꯈꯦꯠꯅꯕꯁꯤ ꯈꯦꯠꯅꯔꯦ꯫ ꯁꯔꯨꯛ 100ꯒꯤ ꯃꯅꯨꯡꯗ 90 ꯈꯦꯠꯅꯔꯦ꯫ ꯈꯦꯠꯅꯔꯦ ꯍꯥꯏꯕ ꯃꯔꯝꯗꯤ ꯑꯩꯈꯣꯏꯅ ꯃꯧ ꯑꯅꯧꯕꯤ ꯑꯣꯏꯔꯤꯉꯩ ꯃꯇꯝꯗꯗꯤ ꯏꯀꯨ ꯏꯅꯦꯝꯁꯤꯅꯕꯀꯣ, ꯌꯥꯍꯧꯁꯤ ꯑꯩꯈꯣꯏꯒꯤ ꯃꯇꯝꯗꯨꯗꯗꯤ ꯀꯩꯅꯣ, ꯑꯖꯥ ꯂꯥꯎꯕ ꯍꯥꯏꯔ ꯈꯪꯅꯔꯝꯃꯦ ꯄꯥꯉꯟꯒꯤ ꯑꯣꯏꯅ꯫ ꯃꯨꯁꯂꯤꯝꯒꯤ ꯑꯖꯥ ꯂꯥꯎꯔꯛꯄꯁꯦ ꯇꯥꯕꯁꯦ, ꯁꯤꯗ ꯅꯠꯇ꯭ꯔꯒ ꯌꯦꯡꯈꯣꯡ ꯑꯍꯥꯟꯕ ꯍꯥꯏꯌꯦꯕꯀꯣ꯫ ꯌꯦꯡꯈꯣꯡ ꯑꯍꯥꯟꯕ ꯍꯥꯏꯅ ꯑꯌꯥꯝꯕ ꯆꯠꯂꯦꯕꯀꯣ꯫ ꯌꯦꯡꯈꯣꯡ ꯑꯍꯥꯟꯕꯁꯤꯗ ꯅꯨꯡꯉꯥꯏꯅ ꯏꯆꯥꯁꯤ ꯀꯣꯜꯂꯒ ꯇꯨꯝꯕ ꯃꯇꯝꯁꯤꯗꯩꯗ ꯑꯩꯈꯣꯏꯒꯤ ꯏꯀꯨꯕꯣꯛꯁꯦ ꯃꯤꯡ ꯄꯜꯂꯒ ꯍꯧꯗꯣꯔꯛꯑꯣꯏꯕꯀꯣ, ꯍꯥꯏꯔꯛꯑꯦꯕ ꯏꯀꯨꯕꯣꯛꯁꯤꯅ꯫ ꯍꯧꯗꯣꯛꯏꯁꯦ ꯍꯥꯏꯔꯛꯄꯁꯤꯗꯩꯗ, "ꯑꯦ, ꯏꯃꯥ, ꯏꯃꯥ, ꯑꯍꯜ ꯍꯧꯒꯠꯈ꯭ꯔꯦꯅ" ꯑꯩꯈꯣꯏꯁꯤ ꯉꯁꯥꯏꯒꯤ ꯏꯆꯥ ꯇꯨꯝꯃꯤꯕ ꯏꯆꯥꯁꯦ ꯂꯥꯡꯒꯅ ꯊꯣꯛ ꯂꯥꯎ ꯍꯨꯝꯒꯠꯂꯒ ꯄꯣꯔꯒ ꯍꯧꯒꯠꯂꯦꯕꯀꯣ꯫ ꯍꯧꯒꯠꯂꯒ ꯐꯨꯡꯒꯥꯗ ꯃꯩ ꯍꯧꯒꯠꯂꯦ꯫ ꯍꯥꯟꯅ ꯐꯥꯁꯇ ꯃꯩ ꯍꯧꯒꯠꯂꯦꯔꯒ ꯇꯤꯀꯤ ꯑꯃ ꯏꯟꯁꯤꯜꯂꯝꯃꯦ꯫ 50 ꯂꯧꯔꯣ꯫ ꯑꯗꯒꯤꯗꯤ ꯇꯤꯀꯤ ꯑꯃ ꯏꯟꯁꯤꯜꯂꯝꯃꯒ ꯑꯩꯁꯦ ꯃꯥꯡꯒꯣꯜ ꯋꯥꯏ ꯄꯨꯔꯥ ꯁꯤꯠꯂꯨꯔꯦ꯫ ꯃꯗꯩ ꯆꯤꯟ ꯌꯥ ꯄꯨꯔꯥ ꯁꯦꯡꯇꯣꯛꯑꯦ꯫ ꯁꯦꯡꯇꯣꯛꯑꯦꯔꯒ ꯏꯀꯨꯕꯣꯛꯁꯦ ꯍꯤꯗꯥꯛꯁꯦ ꯍꯥꯜꯂꯦꯕ꯫ ꯍꯤꯗꯥꯛ ꯍꯥꯜꯂꯒ ꯃꯣꯏ ꯇꯣꯡꯖꯩ ꯂꯩꯔꯝꯃꯦꯕꯀꯣ꯫ ꯃꯁꯤꯗ ꯍꯥꯞꯄꯤꯔꯝꯃꯦꯔꯒ ꯑꯩꯁꯤ ꯃꯥꯡꯒꯣꯜ ꯋꯥꯏ ꯇꯩꯔꯨꯔꯦ, ꯑꯗꯩ ꯀꯣꯟ ꯐꯦꯡꯉꯨꯔꯦ, ꯀꯩ ꯀꯩ ꯂꯣꯏ ꯂꯣꯏꯁꯜꯂꯨꯔꯦ꯫ ꯑꯗꯨꯒ ꯏꯃꯥꯒꯤ ꯋꯥꯔꯤꯁꯦ ꯌꯥꯝ ꯅꯨꯡꯉꯥꯏꯔꯤ꯫ ꯃꯔꯛꯁꯤꯗ ꯀꯩꯅꯣꯝꯇ ꯍꯪꯖꯍꯧꯒꯦ꯫ ꯃꯔꯛꯁꯦ ꯀꯥꯟꯊꯣꯛꯈ꯭ꯔꯒꯗꯤ ꯃꯌꯥꯝꯅꯁꯨ ꯀꯩꯅꯣꯝ ꯈꯟꯗꯧ ꯃꯥꯜꯂꯦ꯫ ꯉꯁꯥꯏꯒꯤ ꯍꯤꯗꯥꯛ ꯈꯨꯗ ꯍꯤꯗꯥꯛ ꯍꯥꯟꯕ, ꯑꯩꯈꯣꯏꯒꯤ ꯇꯣꯡꯖꯩ ꯂꯦꯡꯕ ꯊꯤꯟꯕ ꯍꯥꯏꯁꯦ, ꯃꯁꯤꯒꯤ ꯃꯇꯥꯡꯁꯦ ꯏꯃꯥ, ꯍꯤꯗꯥꯛ ꯈꯨꯍꯥꯟꯁꯦ ꯑꯩꯈꯣꯏꯒꯤ ꯍꯤꯗꯥꯛ ꯈꯨꯁꯤꯅ ꯀꯃꯥꯏꯅ ꯇꯧꯕꯅꯣ, ꯇꯣꯡꯖꯩꯁꯤꯅ ꯀꯃꯥꯏꯅ ꯇꯧꯏ, ꯁꯨꯝ ꯆꯥꯎꯔꯥꯛꯄ ꯑꯝꯇꯪ ꯏꯃꯥꯅ ꯃꯥꯒꯤ ꯃꯑꯣꯡ ꯃꯔꯤꯟꯗꯣ ꯍꯥꯏꯐꯦꯠꯇꯪ ꯃꯌꯥꯝꯗ ꯍꯥꯏꯕꯤꯔꯝꯃꯨ꯫ ꯑꯗꯣ ꯀꯃꯥꯏꯅ ꯇꯧꯒꯦꯕ, ꯑꯩꯈꯣꯏꯒꯤ ꯉꯥꯟꯊꯛ ꯍꯥꯏꯁꯦ, ꯉꯥꯟꯊꯛ ꯂꯩꯔꯤꯁꯦ, ꯃꯁꯤꯗ ꯑꯩꯈꯣꯏꯒꯤ ꯃꯩꯔꯨ ꯑꯣꯏꯅ ꯉꯥꯟꯊꯛꯀꯤ ꯑꯍꯣꯕꯁꯦ ꯃꯩꯔꯨ ꯃꯆꯥ ꯑꯃ ꯍꯥꯞꯄꯦꯕ ꯀꯣ, ꯃꯩꯇꯥꯜ ꯑꯁꯤꯕ ꯑꯃ, ꯃꯩꯇꯥꯜ ꯑꯁꯤꯕ ꯑꯃ ꯍꯥꯞꯄꯦꯕꯀꯣ, ꯃꯩꯔꯨ ꯑꯣꯏꯅ ꯀꯧꯋꯦꯕ꯫ ꯑꯗꯨꯒꯤ ꯃꯊꯛꯁꯦ ꯍꯤꯗꯥꯛ ꯍꯥꯞꯄꯦꯕꯀꯣ꯫ ꯑꯗꯣ ꯏꯃꯥ, ꯍꯥꯞꯄꯤꯕ ꯍꯤꯗꯥꯛꯁꯦ ꯀꯔꯤ ꯀꯔꯤ ꯍꯤꯗꯥꯛꯅꯣ? ꯑꯩꯈꯣꯏ ꯍꯤꯗꯥꯛ ꯃꯅꯥꯁꯦ ꯑꯣꯏꯗꯣꯏꯔꯥ? ꯍꯤꯗꯥꯛ ꯃꯅꯥꯁꯤꯒꯅꯦ, ꯆꯨꯍꯤꯒ ꯁꯨꯕꯅꯦꯕ꯫ ꯍꯤꯟꯖꯥꯡ ꯃꯅꯥꯁꯦ ꯍꯥꯟꯅ ꯁꯨꯗꯣꯛꯑꯦꯗꯅ, ꯇꯣꯏꯍꯜꯂꯦꯗꯅ ꯀꯨꯞꯅ꯫ ꯑꯗꯨꯒ ꯑꯩꯈꯣꯏ ꯆꯨꯍꯤ ꯍꯥꯞꯄꯦꯕ꯫ ꯆꯨꯍꯤꯁꯤꯒ ꯍꯤꯗꯥꯛꯁꯤ ꯁꯨꯔꯦꯗꯅ꯫ ꯍꯤꯗꯥꯛ ꯃꯅꯥꯅꯦ, ꯆꯨꯍꯤꯅꯦ ꯄꯨꯟꯅ ꯁꯨꯕ꯫ ꯁꯨꯕꯁꯤꯗ ꯏꯃꯥ ꯍꯣꯏꯅ ꯑꯗꯨꯝ ꯁꯨꯕ꯭ꯔꯥ? ꯀꯅꯥꯅ ꯁꯨꯏ? ꯑꯩꯈꯣꯏꯅ ꯑꯗꯨꯝ ꯁꯨꯏ꯫ ꯑꯍꯟꯒꯤ ꯍꯤꯗꯥꯛꯁꯦ ꯑꯩꯈꯣꯏꯅ ꯁꯨꯔꯦꯗꯅ, ꯑꯗꯣ ꯊꯝꯕꯤꯔꯦꯕꯀꯣ꯫ ꯑꯗꯨꯒ ꯑꯗꯨꯝ ꯍꯥꯟꯕꯅꯦꯕ꯫ ꯑꯗꯨ ꯍꯧꯖꯤꯛꯀꯤ ꯉꯥꯟꯊꯛꯁꯤꯗ ꯑꯩꯈꯣꯏꯅ ꯁ꯭ꯋꯥꯏꯃꯨꯛ ꯄꯥꯛꯅ ꯇꯧꯔꯒ ꯍꯤꯗꯥꯛꯁꯦ ꯍꯥꯞꯄꯦꯕ꯫ ꯍꯥꯞꯄꯒ ꯑꯗꯨꯒꯤ ꯃꯊꯛꯁꯤꯗꯩꯗ ꯉꯁꯥꯏꯒꯤ ꯇꯤꯀꯤ ꯑꯩꯅ ꯇꯤꯀꯤ, ꯉꯁꯥꯏꯒꯤ ꯃꯩ ꯑꯁꯤꯗꯣ? ꯇꯤꯀꯤꯁꯦ, ꯇꯤꯀꯤꯅꯁꯦ ꯉꯁꯥꯏꯒꯤ ꯑꯩꯅ ꯃꯩ ꯊꯥꯕꯁꯤꯗ ꯏꯟꯁꯤꯜꯂꯝꯕꯗꯣ, ꯑꯗꯨ ꯇꯤꯀꯤꯁꯦ ꯆꯥꯛꯑꯝꯃꯅꯦꯕ ꯑꯩꯅ ꯋꯥꯏ ꯁꯤꯠꯂꯤꯉꯩꯗ꯫ ꯑꯗꯨꯒꯤ ꯇꯤꯀꯤꯁꯤ ꯍꯤꯗꯥꯛꯁꯤꯒꯤ ꯃꯊꯛꯁꯤꯗ ꯍꯥꯞꯄꯦꯕꯀꯣ꯫ ꯑꯗꯨꯒ ꯑꯍꯟꯁꯤꯡꯁꯤꯅ ꯁꯤ ꯉꯥꯟꯊꯛꯁꯤ, ꯍꯤꯗꯥꯛꯁꯦ ꯍꯥꯞꯄ ꯃꯇꯝꯗ ꯇꯤꯀꯤꯁꯦ ꯍꯥꯞꯄ ꯃꯇꯨꯡꯁꯤꯗꯩꯗ ꯉꯁꯥꯏꯒꯤ ꯍꯤꯗꯥꯛꯄꯨꯁꯦ ꯁꯤꯗꯩꯗ ꯂꯩꯌꯦꯕ ꯉꯥꯟꯊꯛꯁꯦ ꯍꯥꯞꯐꯝ꯫ ꯍꯣꯏ, ꯃꯊꯛꯇ꯫ ꯑꯗꯣ ꯉꯥꯟꯊꯛꯁꯤ ꯉꯁꯥꯏꯒꯤ ꯍꯤꯗꯥꯛꯄꯨꯁꯤ ꯃꯊꯛꯁꯤꯗ ꯊꯝꯃꯝꯃꯅꯦꯕ, ꯍꯥꯞꯐꯝ ꯂꯩꯌꯦꯕ꯫ ꯑꯗꯨꯗ ꯍꯥꯞꯄꯝꯃꯅꯤ, ꯑꯗꯨꯒ ꯇꯣꯡꯖꯩ ꯂꯦꯡꯕꯤꯔꯝꯃꯅꯦꯕ꯫ ꯑꯗꯨꯒ ꯑꯗꯨꯝ ꯊꯛꯆꯕ ꯑꯍꯟꯁꯤꯡꯁꯤꯅ꯫ ꯑꯗꯣ ꯃꯣꯏ ꯍꯤꯗꯥꯛ ꯊꯛꯏꯉꯩ ꯃꯇꯝꯁꯤꯗ ꯑꯃꯨꯛ ꯃꯥꯡꯒꯣ ꯋꯥꯏ ꯇꯩꯔꯅꯤ ꯈꯣꯠꯂꯅꯤ, ꯑꯗꯒꯤ ꯑꯃꯨꯛ ꯏꯀꯨꯕꯣꯛꯁꯤꯅ ꯑꯃꯨꯛ ꯍꯧꯒꯠꯂꯛꯄꯒꯤ, ꯆꯤꯟ ꯁꯦꯡꯅꯕꯒꯤ ꯆꯥꯏꯁꯦꯟꯒꯨꯝꯕ ꯈꯨꯖꯥꯏꯒꯨꯝꯕ ꯑꯃꯗ ꯏꯁꯤꯡ ꯍꯥꯞꯄꯤꯔꯅꯤ, ꯃꯊꯛꯁꯦ ꯂꯥ ꯑꯃ ꯈꯨꯝꯃꯅꯤ꯫ ꯑꯩꯈꯣꯏ ꯇꯧꯔꯛꯏꯁꯤꯕꯣꯀꯣ, ꯂꯥ ꯑꯃ ꯈꯨꯝꯃꯅꯤ, ꯂꯥꯁꯤꯗ ꯑꯩꯈꯣꯏ ꯄꯌꯥꯁꯦ ꯑꯍꯜ ꯑꯣꯏꯔꯕꯅꯤꯅ ꯄꯌꯥꯁꯦ ꯁꯦꯡꯅ ꯆꯥꯝꯊꯣꯛꯄꯤꯔꯅꯤ, ꯑꯗꯨꯒ ꯄꯣꯞꯂꯤ ꯄꯣꯞꯂꯤ ꯁꯨꯒꯥꯏꯕꯤꯔꯝꯃꯅꯦꯕ꯫ ꯑꯗꯨꯒ ꯑꯃꯨꯛ ꯏꯁꯤꯡ, ꯂꯥꯅ ꯈꯨꯝꯕ ꯏꯁꯤꯡꯁꯤ ꯃꯊꯛꯇ ꯊꯝꯕꯤꯔꯝꯃꯅꯦꯕ, ꯃꯆꯤꯟ ꯁꯦꯡꯅꯕꯁꯦ꯫ ꯑꯩꯈꯣꯏ ꯉꯁꯥꯏꯒꯤ ꯑꯩꯈꯣꯏꯒꯤ ꯄꯌꯥꯁꯤꯅ? ꯄꯌꯥꯁꯦ ꯃꯆꯤꯟ ꯁꯦꯡꯗꯣꯏꯅꯦꯕ꯫ ꯃꯇꯝꯗ ꯕ꯭ꯔꯨꯁꯦ ꯂꯩꯇꯦꯕ꯫ ꯍꯣꯏ, ꯍꯣꯏ꯫ ꯑꯩꯈꯣꯏꯁꯨ ꯄꯌꯥꯅ ꯁꯦꯡꯉꯛꯑꯦꯕ꯫ ꯈꯪꯕ꯭ꯔꯥ? ꯑꯗꯒꯤꯗꯤ ꯑꯃꯨꯛ ꯃꯥꯅ ꯃꯆꯤꯟꯁꯦ ꯁꯦꯡꯉꯤ ꯃꯅꯨꯡꯁꯤꯗ ꯑꯃꯨꯛ ꯄꯔꯞ ꯆꯦꯟꯊꯔꯒ ꯉꯁꯥꯏꯒꯤ ꯍꯤꯗꯥꯛꯇꯣ ꯑꯃꯨꯛꯀ ꯑꯃꯨꯛ ꯍꯥꯜꯂꯅꯦꯕ꯫ ꯃꯆꯤꯟ ꯁꯦꯡꯕ ꯂꯣꯏꯕꯒ ꯑꯃꯨꯛ ꯍꯤꯗꯥꯛꯁꯦ ꯑꯃꯨꯛ ꯊꯛꯇꯣꯏꯅꯦꯕ꯫ ꯑꯗꯨ ꯇꯧꯗꯕ ꯌꯥꯗꯕ꯫ ꯑꯗꯒꯤ ꯆꯥꯛ ꯆꯥꯔꯦꯗꯅ, ꯑꯩꯈꯣꯏ ꯆꯥꯛ ꯌꯥꯝ ꯂꯥꯝꯃꯕ꯫ ꯆꯥꯛꯁꯤ ꯌꯥꯝ ꯂꯥꯝꯃꯕꯁꯦ ꯑꯩꯈꯣꯏꯅ ꯊꯣꯡꯕ ꯆꯥꯛꯁꯦ ꯃꯣꯏ ꯄꯤꯖꯗ꯭ꯔꯤꯉꯩꯗ ꯑꯩꯈꯣꯏꯅ ꯍꯥꯟꯅ ꯆꯥꯕ ꯌꯥꯗꯦꯕ꯫ ꯄꯨꯖꯥꯔꯤꯒꯤ ꯂꯨꯈꯥꯛꯅꯦꯅ ꯆꯥꯟꯅꯗꯦꯕ꯫ ꯃꯣꯏꯅ ꯆꯥꯈ꯭ꯔ ꯃꯇꯨꯡꯗ ꯃꯣꯏꯒꯤ ꯑꯋꯥꯠ ꯑꯄꯥ ꯍꯥꯞꯄꯝꯃꯦ ꯀꯥꯟꯗ, ꯂꯣꯏꯔꯝꯃꯦ ꯀꯥꯟꯗꯨꯗ ꯑꯩꯈꯣꯏ ꯆꯥꯛ ꯆꯥꯗꯣꯏꯅꯦꯕ꯫ ꯁꯨꯃꯥꯏꯅ ꯆꯠꯅꯔꯛꯑꯦ꯫ ꯑꯗꯣ ꯍꯧꯖꯤꯛꯀꯤꯗꯤ ꯏꯕꯨꯡꯉꯣ ꯌꯥꯝ ꯊꯤꯅ ꯈꯦꯠꯅꯔꯦꯗ, ꯌꯥꯗ꯭ꯔꯦꯗ, ꯌꯥꯗ꯭ꯔꯦ꯫ ꯑꯗꯣ ꯍꯧꯖꯤꯛꯀꯤ ꯏꯃꯥ ꯑꯣꯏꯔꯤꯕ ꯃꯧꯁꯤꯡꯀꯣ, ꯁꯤꯗꯩꯗ ꯍꯥꯏꯇꯥꯔꯦ, ꯑꯩꯈꯣꯏꯒꯤ ꯃꯃꯥ ꯑꯃ ꯑꯣꯏꯅ, ꯑꯗꯒꯤ ꯃꯕꯣꯛ ꯑꯃ ꯑꯣꯏꯅ, ꯃꯁꯨ ꯑꯣꯏꯔꯤꯕꯁꯤꯡ, ꯑꯩꯈꯣꯏꯒꯤ ꯃꯧ ꯑꯣꯏꯔꯤꯕꯁꯤꯡꯗ ꯏꯃꯥꯒꯤ ꯃꯥꯏꯀꯩꯗꯒꯤ, ꯃꯃꯥ ꯑꯃ ꯑꯣꯏꯅ ꯀꯔꯤ ꯀꯔꯤ ꯏꯃꯥ, ꯑꯩꯈꯣꯏꯒꯤ ꯄꯥꯎꯇꯥꯛꯀꯨꯝꯕ ꯍꯥꯏꯇꯥꯔꯦꯅꯦ, ꯀꯩ ꯍꯥꯏꯕꯤꯅꯤꯡꯕꯗꯤ ꯂꯩ? ꯄꯥꯎꯇꯥꯛꯁꯤ ꯏꯕꯨꯡꯉꯣ, ꯑꯩꯈꯣꯏꯅ ꯄꯥꯎꯇꯥꯛ ꯇꯥꯛꯄꯗ ꯃꯣꯏ ꯇꯥꯗ꯭ꯔꯦ꯫ ꯍꯧꯖꯤꯛꯀꯥꯟꯁꯦ ꯂꯧꯗ꯭ꯔꯦ꯫ ꯑꯩꯈꯣꯏꯅ ꯃꯣꯏꯅ ꯄꯥꯎꯇꯥꯛ ꯇꯥꯛꯄꯁꯦ, ꯑꯍꯜꯅꯤꯅ ꯇꯥꯛꯏꯕꯁꯦ ꯑꯩꯈꯣꯏ ꯂꯧꯍꯧꯔꯒ ꯍꯌꯦꯡ ꯏꯆꯥ ꯏꯁꯨꯗ ꯃꯈꯣꯏꯅ ꯇꯥꯛꯄ ꯍꯥꯏꯕꯒꯤ ꯑꯔꯊꯁꯤ ꯌꯥꯎꯗ꯭ꯔꯦ ꯃꯣꯏꯗ꯫ ꯑꯩꯈꯣꯏꯅ ꯄꯥꯎꯇꯥꯛ ꯄꯤꯔꯨꯕ ꯃꯇꯝꯗ ꯃꯣꯏꯗꯤ ꯑꯩꯈꯣꯏꯅ ꯁꯥꯎꯔꯨꯕꯒꯤ ꯉꯥꯡꯕꯒꯤ ꯃꯍꯨꯠꯇ ꯂꯧꯋꯦꯕ, ꯈꯪꯉꯕ꯭ꯔꯥ? ꯑꯗꯨꯅ ꯑꯩꯈꯣꯏ ꯏꯋꯥꯁꯤ ꯃꯣꯏ ꯆꯠꯇ꯭ꯔꯦꯕ꯫ ꯑꯗꯣ ꯑꯩꯈꯣꯏꯅ ꯃꯣꯏꯗ ꯇꯥꯛꯏꯁꯤꯅ ꯀꯔꯝꯍꯥꯏꯅ ꯇꯧꯒꯦꯗ, ꯑꯩꯈꯣꯏꯒꯤ ꯏꯀꯨꯕꯣꯛ ꯏꯅꯦꯝꯄꯣꯛꯇꯣ, ꯑꯗꯨꯅ ꯋꯥꯔꯤ ꯂꯤꯕꯁꯤꯡꯗꯣ ꯑꯩꯈꯣꯏꯅ ꯃꯣꯏꯗ ꯑꯃꯨꯛ ꯂꯤꯕꯤꯕ ꯃꯇꯝꯗ ꯃꯣꯏꯗꯤ ꯇꯥꯕꯤꯗꯦꯕ꯫ ꯑꯩꯈꯣꯏꯗꯤ ꯇꯥꯔꯒ ꯂꯧꯔꯒ ꯃꯣꯏꯗ ꯂꯤꯒꯦ ꯍꯥꯏꯕꯅꯤ, ꯃꯣꯏ ꯇꯥꯗꯦꯕ꯫ ꯑꯩꯈꯣꯏꯗꯤ ꯃꯅꯥꯛꯇꯒ ꯐꯖꯅ ꯐꯝꯃꯒ ꯑꯩꯈꯣꯏꯗꯤ ꯇꯥꯏ ꯍꯥꯏꯕ, ꯑꯍꯟꯁꯤꯡꯅ ꯉꯥꯡꯕꯁꯤꯡꯗꯣ꯫ ꯑꯗꯨ ꯍꯧꯖꯤꯛ ꯃꯣꯏꯅ ꯉꯥꯡꯉꯝꯕꯁꯤꯡꯗꯣ ꯍꯧꯖꯤꯛꯁꯤ ꯀꯌꯥꯝ ꯅꯨꯡꯁꯤ ꯑꯩꯈꯣꯏꯗꯤ꯫ ꯑꯣ, ꯑꯩꯈꯣꯏ ꯂꯧꯁꯤꯡ ꯑꯣꯏꯅꯕꯅꯤꯀꯣ ꯇꯥꯛꯑꯝꯃꯤꯁꯦ ꯍꯥꯏꯕꯒꯤ ꯃꯇꯝꯗꯨꯗꯤ ꯑꯩꯈꯣꯏꯗꯤ ꯏꯀꯨꯕꯣꯛ ꯏꯅꯦꯝꯄꯣꯛꯁꯤꯅ ꯋꯥ ꯑꯝꯇ ꯉꯥꯡꯕ ꯃꯇꯝꯗ ꯁꯥꯎꯔꯒꯁꯨꯀꯣ, ꯃꯆꯤ ꯑꯃꯗ ꯆꯪꯉꯒ ꯇꯨꯃꯤꯟꯅ ꯀꯞꯄꯒ ꯂꯩꯌꯦꯕ, ꯋꯥ ꯑꯝꯇ ꯈꯨꯝꯃꯛꯇꯦꯕ꯫ ꯍꯧꯖꯤꯛꯀꯤꯗꯤ ꯑꯩꯈꯣꯏꯅ ꯉꯥꯡꯕ ꯃꯇꯝꯁꯤꯗ ꯑꯩꯈꯣꯏꯅ ꯑꯃ ꯉꯥꯡꯉꯤ, ꯃꯣꯏꯅ 15 ꯈꯨꯝꯃꯛꯑꯦꯕ꯫ ꯑꯗꯨꯅ ꯑꯩꯈꯣꯏ ꯋꯥ ꯉꯥꯡꯕ ꯇꯟꯖꯔꯦꯕ꯫ ꯇꯜꯂꯦ ꯍꯥꯏꯕ, ꯋꯥ ꯉꯥꯡꯕ ꯂꯧꯗꯦ ꯍꯥꯏꯕ꯫ ꯈꯪꯗꯦ ꯏꯕꯣ, ꯌꯥꯝ ꯊꯤꯅ ꯈꯦꯠꯅꯔꯦ ꯍꯧꯖꯤꯛꯀ ꯃꯇꯝꯗꯨꯒꯗꯤ, ꯌꯥꯝ ꯊꯤꯅ ꯈꯦꯠꯅꯔꯦ꯫ ꯑꯩ ꯉꯁꯥꯏ ꯁꯔꯨꯛ 100ꯒꯤ ꯃꯅꯨꯡꯗ ꯁꯔꯨꯛ 90 ꯈꯦꯠꯅꯔꯦ ꯍꯥꯏꯁꯤꯅꯦ꯫ ꯑꯩꯈꯣꯏ ꯏꯃꯥꯒꯤ ꯋꯥꯐꯝ ꯑꯩꯈꯣꯏ ꯇꯥꯕꯗ ꯑꯩꯁꯨ ꯑꯗꯨꯝ ꯂꯧꯁꯤꯟꯖꯕ ꯌꯥꯕꯁꯤꯡ ꯑꯗꯨꯝ ꯂꯧꯁꯤꯟꯖꯔꯤ, ꯌꯥꯝ ꯅꯨꯡꯉꯥꯏ꯫ ꯑꯗꯨꯒ ꯑꯩꯈꯣꯏꯒꯤ ꯚꯤꯗꯤꯑꯣꯁꯤꯕꯨ ꯍꯥꯏꯇꯥꯔꯦ, ꯌꯦꯡꯕꯤꯔꯤꯕꯁꯤꯡꯅꯁꯨ ꯑꯩꯈꯣꯏꯒꯤ ꯊꯥꯏꯅꯒꯤ ꯑꯍꯟꯁꯤꯡꯅ ꯆꯠꯅꯔꯝꯕ ꯊꯧꯒꯜꯂꯣꯟ ꯕꯦꯕꯥꯔꯁꯤꯡ, ꯍꯧꯖꯤꯛꯀꯤ ꯃꯇꯝꯗ ꯑꯣꯏꯔꯤꯕ ꯃꯧꯁꯤꯡꯁꯦ, ꯁꯦꯡꯅ ꯍꯥꯏꯔꯒꯗꯤ ꯃꯣꯏ ꯂꯣꯏꯅꯃꯛ, ꯃꯧ ꯈꯨꯗꯤꯡꯃꯛ ꯂꯣꯏꯅꯃꯛ ꯑꯩꯈꯣꯏꯒꯤ ꯐꯠꯇꯕꯔꯣꯝꯗ ꯆꯠꯂꯤ ꯍꯥꯏꯕ ꯅꯠꯇꯦ, ꯑꯐꯕ ꯆꯠꯄꯁꯨ ꯏꯃꯥ ꯑꯗꯨꯝ ꯌꯥꯎꯏꯀꯣ꯫ ꯑꯗꯨꯒ ꯑꯐꯕ ꯆꯠꯄꯒ ꯐꯠꯇꯕ ꯆꯠꯄꯒ ꯑꯅꯤꯁꯦ ꯌꯦꯡꯅꯕ ꯃꯇꯝꯗꯗꯤ ꯐꯠꯇꯕꯅ ꯃꯁꯤꯡ ꯍꯦꯜꯂꯤ ꯍꯥꯏꯗꯅ ꯏꯃꯥꯒꯤ ꯊꯃꯣꯏꯗ ꯄꯦꯟꯗꯕꯁꯦ ꯐꯣꯡꯗꯣꯛꯄꯤꯕꯅꯤ꯫ ꯑꯗꯨꯅ ꯏꯃꯥꯒꯤ ꯄꯨꯟꯁꯤꯁꯤꯁꯨ ꯏꯃꯥ ꯅꯥꯗ ꯌꯦꯛꯇꯅ ꯍꯧꯖꯤꯛꯁꯨ ꯌꯥꯝꯅ ꯀꯟꯅ, ꯃꯌꯥꯝ ꯌꯦꯡꯕꯤꯌꯨ, ꯇꯦꯛ ꯇꯦꯛ ꯂꯥꯎꯅ ꯏꯃꯥ ꯀꯟꯗꯅ ꯍꯧꯖꯤꯛ ꯂꯩꯔꯤ꯫ ꯑꯗꯨꯅ ꯃꯇꯝ ꯌꯥꯝꯅ ꯀꯨꯏꯅ ꯁꯥꯡꯅ ꯏꯃꯥꯁꯨ ꯂꯩꯅꯅꯕ ꯍꯣꯠꯅꯁꯤ꯫ ꯑꯗꯨꯒ ꯏꯁꯣꯔꯒꯤ ꯍꯥꯏꯇꯥꯔꯦꯀꯣ, ꯊꯧꯖꯥꯜꯒꯤ ꯃꯈꯥ ꯄꯣꯟꯅ ꯏꯃꯥꯒꯤ ꯑꯩꯈꯣꯏꯒꯤ ꯌꯣꯜꯂꯤꯕ ꯄꯣꯠꯂꯝꯁꯤꯡꯁꯨ ꯍꯥꯏꯇꯥꯔꯦ, ꯃꯇꯝ ꯃꯇꯝꯒꯤ ꯃꯈꯥ ꯄꯣꯟꯅ ꯐꯖꯅ ꯁꯤꯠꯇꯅ ꯍꯥꯏꯇꯥꯔꯦ, ꯑꯗꯨꯝ ꯏꯃꯨꯡ ꯃꯅꯨꯡꯒꯤ ꯅꯠꯇ꯭ꯔꯒꯅ ꯏꯃꯥꯒꯤꯁꯨ ꯑꯗꯨꯃꯛ ꯂꯣꯏꯅꯃꯛ ꯄꯨꯅꯕ ꯉꯝꯕ ꯑꯣꯏꯁꯅꯨ꯫ ꯑꯗꯨꯒ ꯐꯔꯦ ꯐꯔꯦ, ꯑꯩꯒꯤ ꯅꯤꯡꯕꯁꯨ ꯊꯨꯡꯉꯦ꯫ ꯑꯗꯣ ꯅꯣꯏꯁꯨ ꯇꯧꯔꯨ ꯇꯧꯔꯨꯕ ꯈꯨꯗꯤꯡꯃꯛꯇ ꯑꯐꯕꯗ ꯑꯣꯏꯔꯣ, ꯏꯆꯥꯉꯩꯒꯤ ꯃꯥꯡꯒꯣꯜ ꯑꯣꯏꯅꯔꯣ, ꯄꯨꯟꯁꯤ ꯁꯥꯡꯅ ꯃꯌꯥꯝꯒꯤ ꯁꯦꯕꯥ ꯇꯧꯕ ꯉꯝꯕ ꯑꯣꯏꯖꯔꯣ꯫ ꯊꯥꯒꯠꯆꯔꯤ꯫